ꯑꯩꯒꯤ ꯃꯤꯡ ꯔꯇꯤꯀꯥ ꯂꯩꯃ ꯀꯧꯏ ꯑꯩ BJP ꯃꯍꯤꯂꯥ ꯃꯣꯔꯆꯥꯒꯤ ꯄ꯭ꯔꯦꯁꯤꯗꯦꯟꯠꯅꯤ 42 ꯁꯨꯕ ꯅꯨꯄꯤ ꯂꯥꯟ ꯁꯦꯂꯦꯕ꯭ꯔꯦꯁꯟꯗ BJPꯒꯤ ꯃꯍꯤꯂꯥ ꯃꯣꯔꯆꯥꯅ ꯄꯥꯡꯊꯣꯛꯈꯤꯕ ꯑꯗꯨꯗ BJPꯒꯤ ꯁꯦꯟꯇꯔ ꯑꯃꯁꯨꯡ ꯁ꯭ꯇꯦꯠ ꯂꯤꯗꯔꯁꯤꯡ ꯍꯥꯞꯈꯤꯕꯗꯨ ꯃꯗꯨꯒꯤ ꯃꯇꯥꯡ ꯑꯗꯨ ꯑꯩꯈꯣꯏ ꯇꯁꯦꯡꯅ ꯂꯥꯜꯂꯤ ꯃꯗꯨ ꯍꯥꯞꯐꯝ ꯊꯣꯛꯇꯦ ꯑꯩꯈꯣꯏ ꯇꯁꯦꯡꯅ ꯃꯗꯨ ꯈꯪꯅ ꯃꯁꯤ ꯍꯥꯞꯈꯤꯕꯗꯤ ꯅꯠꯆꯗꯦ ꯑꯗꯨꯕꯨ ꯇꯣꯉꯥꯟꯕ ꯑꯩꯈꯣꯏꯗ ꯈꯤꯇꯪ ꯈꯪꯍꯧꯗꯕ ꯑꯁꯣꯏꯕ ꯑꯃꯗꯤ ꯂꯩꯈ꯭ꯔꯦ ꯑꯗꯨꯕꯨ ꯁꯣꯏꯕꯗꯣ ꯑꯩꯈꯣꯏꯅ ꯁꯣꯏꯕꯅꯤꯅ ꯃꯗꯨ ꯑꯩꯈꯣꯏ ꯂꯥꯜꯂꯤ ꯍꯥꯏꯅ ꯑꯩ ꯃꯅꯤꯄꯨꯔ ꯃꯤꯌꯥꯝꯗ ꯑꯩ ꯁꯦꯡꯗꯣꯛꯆꯔꯤ ꯑꯗꯨꯒ ꯂꯥꯏꯑꯣꯏꯈ꯭ꯔꯕ ꯏꯃꯥꯁꯤꯡ ꯑꯗꯨꯗꯁꯨ ꯏꯃꯥꯁꯤꯡ ꯑꯗꯨꯗ ꯂꯪꯖꯈꯤꯕꯗꯣ ꯏꯃꯥꯁꯤꯡ ꯑꯗꯨꯅ ꯉꯥꯛꯄꯤꯒꯅꯤ ꯍꯥꯏꯅ ꯊꯧꯖꯥꯟ ꯍꯩꯕ ꯄꯨꯛꯆꯦꯜ ꯆꯥꯎꯔꯕ ꯏꯃꯥꯁꯤꯡ ꯑꯗꯨꯅ ꯉꯥꯛꯄꯤꯒꯅꯤ ꯍꯥꯏꯅ ꯑꯩꯅ ꯃꯌꯥꯝ ꯃꯐꯝꯗ ꯁꯦꯡꯗꯣꯛꯆꯔꯤ ꯅꯨꯄꯤ ꯂꯥꯟ ꯁꯦꯂꯦꯕ꯭ꯔꯦꯁꯟꯗ ꯚꯥꯔꯇꯤꯌ ꯖꯅꯇꯥ ꯄꯥꯔꯇꯤꯅ ꯃꯐꯝꯗ ꯑꯩꯈꯣꯏꯒꯤ ꯐ꯭ꯂꯦꯛꯁ ꯕꯦꯅꯔ ꯁꯦꯝꯕꯗ ꯂꯤꯗꯔꯁꯤꯡꯒꯤ ꯐꯣꯇꯣꯁ ꯍꯥꯞꯈꯤꯕꯗꯣ ꯑꯃꯨꯛꯀ ꯍꯟꯅ ꯚꯥꯔꯇꯤꯌ ꯖꯅꯇꯥ ꯄꯥꯔꯇꯤꯅ ꯃꯇꯨꯡꯗ ꯑꯗꯨꯒꯨꯝꯕ ꯊꯧꯑꯣꯡ ꯑꯗꯨꯒꯨꯝꯕ ꯐꯣꯇꯣ ꯍꯥꯞꯄꯗꯣ ꯃꯗꯨ ꯑꯩꯈꯣꯏ ꯍꯥꯞꯆꯔꯔꯣꯏ ꯃꯗꯨ ꯑꯩꯈꯣꯏ ꯇꯁꯦꯡꯅꯗꯤ ꯑꯩꯈꯣꯏ ꯍꯥꯞꯀꯦ ꯈꯪꯗꯅ ꯍꯥꯞꯈꯤꯕ ꯅꯠꯇꯦ ꯃꯗꯨ ꯁꯣꯏꯈꯤꯕꯅꯤ ꯉꯥꯛꯄꯤꯌꯨ ꯍꯥꯏꯅ ꯍꯥꯏꯖꯩ